ꯅꯠꯇꯦ꯫ ꯍꯥꯏ ꯃꯌꯥꯝ, ꯃꯌꯥꯝ, ꯉꯁꯤꯁꯦ ꯑꯩꯈꯣꯏ ꯁꯤꯗ ꯂꯩꯃꯤꯟꯅꯕ ꯏꯆꯦ ꯑꯃꯒꯤꯅꯦꯀꯣ, ꯃꯥꯏ ꯃꯆꯥꯅꯨꯄꯤꯒꯤ ꯕꯥꯔꯗꯦꯅꯦꯕꯀꯣ꯫ ꯑꯗꯨꯗꯨꯒꯤ ꯕꯥꯔꯗꯦꯗꯣ ꯑꯩꯈꯣꯏ ꯆꯠꯅꯕ ꯑꯩꯈꯣꯏ ꯐꯦꯃꯤꯂꯤ ꯄꯨꯂꯞ ꯍꯧꯖꯤꯛ ꯂꯣꯏꯁꯤꯜꯂꯒꯦꯅ ꯇꯧꯔꯤꯅꯦꯕꯀꯣ꯫ ꯑꯗꯣ ꯑꯁꯨꯝ ꯃꯦꯃꯣꯔꯤ ꯑꯣꯏꯅꯕ ꯑꯩꯅ ꯚꯤꯗꯤꯑꯣꯁꯦ ꯅꯝꯒꯦꯅ ꯇꯧꯕꯅꯦ꯫ ꯑꯗꯣ ꯃꯌꯥꯝ, ꯉꯁꯤꯗꯤ ꯑꯩ ꯃꯩꯇꯩ ꯗ꯭ꯔꯦꯁꯇ ꯁꯦꯠꯇꯣꯏꯅꯦꯕꯀꯣ꯫ ꯑꯗꯨꯗꯣ ꯃꯌꯥꯝ, ꯑꯩꯈꯣꯏ ꯑꯥꯗ ꯌꯧꯔꯒꯀꯣ ꯀꯃꯥꯏꯅ ꯇꯧꯗꯅ ꯈꯣꯠꯇꯅ ꯁꯦꯂꯦꯕ꯭ꯔꯦꯠ ꯇꯧꯒꯦꯗꯣ ꯃꯌꯥꯝꯗ ꯎꯠꯂꯛꯀꯦꯀꯣ ꯃꯌꯥꯝ꯫ ꯆꯠꯊꯕꯤ ꯂꯣꯏꯁꯤꯜꯂꯗ꯭ꯔꯥ? ꯀꯅꯥꯏ ꯕꯥꯔꯗꯦꯅꯣ? ꯆꯦꯆꯦꯒꯤ ꯕꯥꯔꯗꯦꯅꯦ ꯍꯥꯏꯌꯣ꯫ ꯆꯦꯆꯦꯒꯤ ꯕꯥꯔꯗꯦꯅꯦ꯫ ꯆꯦꯆꯦꯒꯤ ꯕꯥꯔꯗꯦ ꯆꯠꯇꯣꯏꯅꯦ꯫ ꯂꯣꯏꯔꯦ ꯍꯥꯏꯔꯣ꯫ ꯂꯣꯏꯁꯟꯕ ꯂꯣꯏꯔꯦ꯫ ꯂꯣꯏꯁꯟꯕ ꯂꯣꯏꯔꯦ ꯃꯌꯥꯝ꯫ ꯑꯩꯈꯣꯏ ꯍꯧꯖꯤꯛ ꯆꯠꯀꯦꯅ ꯇꯧꯔꯦ꯫ ꯑꯩꯈꯣꯏ ꯊꯣꯛꯑꯦꯕꯀꯣ꯫ ꯑꯩ ꯗ꯭ꯔꯦꯁꯁꯦꯀꯣ ꯁꯨꯃꯥꯏꯅ ꯑꯣꯏꯅ ꯁꯦꯠꯂꯦ꯫ ꯁꯤꯗ ꯂꯩꯔꯦ ꯑꯩꯈꯣꯏ ꯀ꯭ꯋꯥꯇꯔꯁꯦ꯫ ꯂꯥꯏꯠ꯫ ꯍꯥꯏ ꯃꯌꯥꯝ ꯇꯧ꯫ ꯍꯥꯏ ꯃꯌꯥꯝ꯫ ꯃꯌꯥꯡ ꯃꯆꯥ ꯅꯆꯥ ꯃꯥꯟꯈꯤꯗꯅ ꯅꯣꯏ꯫ ꯂꯥꯡꯂꯦꯟ ꯀꯅꯥꯏꯅꯣ ꯍꯥꯏꯕ? ꯁꯤ ꯂꯥꯛꯑꯣ꯫ ꯑꯁꯣꯝꯗ ꯂꯦꯞꯄꯣ, ꯑꯁꯣꯝꯗ ꯂꯦꯞꯄꯣ, ꯑꯁꯣꯝꯗ꯫ ꯑꯁꯤ ꯑꯉꯥꯡꯒꯤ ꯇꯥꯊꯣꯛꯑꯒ ꯂꯦꯞꯄꯣ꯫ ꯋꯥꯏꯁꯦ꯫ ꯉꯥꯟꯕꯤ, इस तरफ थोड़ा जाओ। आ जाओ इधर। ꯌꯥꯏ, ꯌꯥꯏ, ꯃꯥꯝꯆꯥ, ꯑꯕꯦꯝꯃ ꯁꯣꯝꯗ ꯌꯦꯡꯉꯣ꯫ ꯑꯕꯦꯆꯥ ꯁꯣꯝꯗ ꯌꯦꯡꯉꯣ꯫ हाँ, म्यूजिक लगाओ। मोबाइल, आपकी स्पीकर इस तरफ रखी है ना? नहीं, लेके गई, वो आपका कहाँ गया? मेरा बर्थडे से। ꯅꯠꯇꯦ, ꯈꯣꯏꯔꯝꯃꯣ꯫ To you. Happy birthday ꯍꯥꯏꯌꯣ꯫ Happy birthday. ꯀꯔꯤ? थोड़ा दूर, थोड़ा दूर, गिर जाएगा। ꯃꯆꯥ, ꯍꯥꯞꯆꯨꯔꯁꯤꯔꯥ? ꯆꯥꯍꯧꯗ꯭ꯔꯤ꯫ ꯕꯨꯡꯉꯣ, ꯁꯣꯝꯗ ꯌꯦꯡꯉꯣ꯫ ꯑꯕꯦꯝꯃ, ꯁꯣꯝꯗ ꯌꯦꯡꯉꯣ꯫ ꯍꯥꯏꯗꯔꯣ? ꯕꯥꯔꯗꯦ ꯒꯔꯜ꯫ ꯕꯨꯡꯉꯣ ꯑꯅꯤ ꯏꯀꯥꯏ ꯊꯤꯕꯤ ꯑꯅꯤ ꯌꯦꯡꯉꯣ꯫ पनीर तो सबको भूल गई। लाइए।